Korau masek mangal oirakpa tarang tarang tholakpa anganba ayukni ngamba masadu tanan tananwa fisetuna imungdagi thorakli mai paba kadai chetpige haino asuk ngana nakandagi induna hairakpani ngamba tapna aising asidi thabok mafamga yambane aduna karangana chetki tawani ngasi khaknida mai paba ai kai haigedabado amata khangdre ꯑꯩꯈꯣꯏ ꯏꯕꯨꯡꯉꯣꯅ ꯃꯔꯣꯟ ꯑꯃ ꯃꯑꯣꯡ ꯑꯃ ꯇꯧꯔꯛꯄꯅꯦ ꯐꯅꯗꯤ ꯀꯨꯏꯔꯦ ꯃꯥꯅ ꯌꯨꯝꯗ ꯍꯟꯖꯤꯜꯂꯛꯇ꯭ꯔꯤꯁꯦ ꯊꯤꯔꯨꯔꯕꯁꯨ ꯑꯗꯨꯅꯤ ꯑꯗꯥꯅꯤꯅ ꯍꯦꯛꯇ ꯍꯥꯏꯗꯧꯔꯤꯕ ꯑꯗꯨꯒ ꯃꯣꯏ ꯄꯥꯕꯨꯡꯁꯨ ꯈꯪꯗꯦ ꯃꯣꯏ ꯄꯥꯕꯨꯡ ꯍꯟꯗꯛꯇꯤ ꯌꯨꯝꯁꯤꯗ ꯂꯩꯔꯤꯕ ꯃꯣꯏ ꯄꯥꯕꯨꯡ ꯑꯣꯏꯔꯣ ꯏꯆꯥ ꯅꯨꯄꯥꯕꯨ ꯑꯣꯏꯔꯣ ꯀꯩꯅꯣꯝꯃ ꯂꯣꯏ ꯇꯧꯔꯦꯀꯣ ꯉꯝꯕ ꯅꯣꯛꯂꯒ ꯑꯩ ꯀꯩꯁꯨ ꯇꯧꯗꯦꯀꯣ ꯑꯇꯩ ꯂꯥꯏꯔꯦ ꯂꯥꯏꯒꯤ ꯊꯕꯛꯁꯦ ꯑꯝꯇ ꯍꯥꯟꯅ ꯇꯧꯅꯕ ꯍꯣꯠꯅꯧ ꯑꯩ ꯊꯣꯛꯅꯕ ꯇꯧꯔꯒꯦ ꯑꯗꯨꯒ ꯅꯆꯥꯅꯨꯄꯥꯒꯤ ꯃꯇꯥꯡꯗ ꯑꯩꯅ ꯍꯥꯏꯌꯨ ꯍꯥꯏꯔꯒꯗꯤ ꯀꯩꯁꯨ ꯈꯜꯂꯨꯅꯨ ꯃꯇꯝ ꯈꯪꯅ ꯇꯟꯖꯥ ꯈꯪꯅ ꯃꯥꯏꯅ ꯂꯥꯛꯆꯔꯅꯤ ꯐꯔꯦ ꯑꯩ ꯊꯣꯛꯑꯒꯦꯀꯣ ꯉꯝꯕ ꯑꯁꯤ ꯍꯥꯏꯗꯨꯅ ꯒꯝ ꯒꯝ ꯃꯥꯡꯒꯣꯜꯗ ꯈꯥꯝꯗꯨꯅ ꯂꯩꯔꯤꯕ ꯒꯥꯔꯤꯗꯨ ꯐꯠ ꯊꯧꯗꯣꯛꯇꯨꯅ ꯊꯣꯛꯈ꯭ꯔꯦ ꯏꯕꯨꯡꯉꯣ ꯇꯥꯕ꯭ꯔꯅꯦ ꯅꯪꯕꯣ ꯏꯕꯨꯡꯉꯣ ꯂꯣꯏꯗꯥꯡ ꯍꯤꯞꯂꯤꯕ ꯃꯆꯥꯅꯨꯄꯥꯗ ꯀꯧꯗꯨꯅ ꯃꯆꯥꯒꯤ ꯃꯁꯥꯗꯨ ꯅꯣꯝꯗꯨꯅ ꯍꯥꯏꯔꯛꯄꯅꯤ ꯃꯉꯥꯜ ꯂꯥꯏꯔꯤꯛ ꯑꯃ ꯄꯥꯏꯗꯨꯅ ꯂꯥꯏꯔꯤꯛꯇꯨꯅ ꯃꯊꯕꯥꯛ ꯃꯄꯥꯗ ꯐꯥꯛꯇꯣꯛꯇꯨꯅ ꯎꯞꯁꯤꯟꯗꯨꯅ ꯊꯝꯂꯒ ꯃꯁꯥꯗꯨ ꯍꯤꯞꯂꯝꯕꯅꯤ ꯂꯥꯏꯔꯤꯛꯇꯨ ꯄꯥꯅ ꯄꯥꯅ ꯌꯦꯡꯂꯝꯕꯗꯒꯤ ꯃꯁꯥꯗꯨ ꯑꯗꯨꯃꯛ ꯇꯨꯝꯊꯈ꯭ꯔꯕ ꯃꯥꯜꯂꯦ ꯃꯉꯥꯜ ꯃꯃꯤꯠꯇꯨ ꯇꯞꯅ ꯄꯥꯡꯊꯣꯔꯛꯂꯒ ꯏꯃꯥ ꯀꯧꯕ꯭ꯔꯣ ꯑꯩꯕꯨ ꯀꯩ ꯍꯥꯏꯒꯦ ꯃꯈꯨꯠꯇꯨꯅ ꯂꯥꯏꯔꯤꯛꯇꯨ ꯅꯥꯀꯟꯗ ꯊꯝꯂꯒ ꯃꯁꯥꯗꯨ ꯍꯥꯏꯐꯦꯠ ꯍꯧꯒꯠꯂꯛꯂꯒ ꯈꯣꯡꯒ꯭ꯔꯥꯏ ꯆꯟꯅ ꯐꯝꯂꯒ ꯍꯥꯏꯔꯛꯄꯅꯤ ꯂꯣꯏꯗꯥꯡꯁꯨ ꯃꯆꯥꯒꯤ ꯅꯥꯛꯇ ꯉꯦꯛ ꯐꯝꯊꯔꯛꯏ ꯃꯍꯧꯁꯥꯒꯤ ꯃꯤꯅꯣꯛ ꯏꯆꯝ ꯆꯝꯕ ꯃꯤꯅꯣꯛꯇꯨ ꯅꯣꯛꯂꯗꯨꯅ ꯃꯈꯥ ꯇꯥꯔꯛꯏ ꯏꯆꯥꯕꯨ ꯀꯩꯗꯧꯕ ꯌꯥꯎꯔꯒꯦ ꯃꯄꯥꯟꯒ ꯁꯨꯡꯊꯣꯛ ꯊꯣꯛꯇ꯭ꯔꯤꯗꯨꯅ ꯏꯃꯥꯗꯤ ꯄꯥꯈꯠꯇꯅ ꯅꯪꯒꯤ ꯅꯥꯛꯇ ꯍꯦꯛꯇ ꯂꯥꯛꯏꯕꯅꯤ ꯃꯉꯥꯜꯁꯨ ꯅꯣꯛꯐꯦꯠ ꯇꯧꯔꯒ ꯏꯃꯥ ꯅꯁꯥ ꯀꯩꯁꯨ ꯇꯧꯗꯤꯌꯦ ꯅꯣꯕꯦꯜ ꯑꯃ ꯁꯨꯝ ꯌꯦꯡꯂꯝꯕꯅꯤ ꯑꯗꯨꯝ ꯇꯨꯝꯊꯈ꯭ꯔꯕ ꯃꯥꯜꯂꯦ ꯑꯩꯗꯤ ꯅꯪ ꯄꯥꯕꯨꯡꯅ ꯃꯔꯣꯟ ꯑꯃ ꯅꯣꯡꯉꯥꯟꯕꯗꯒꯤꯅ ꯅꯨꯃꯤꯠ ꯇꯥ ꯐꯥꯎꯕ ꯃꯃꯥ ꯑꯩꯉꯣꯟꯗ ꯏꯆꯥꯗ ꯉꯥꯡꯁꯛꯄ ꯇꯧꯗꯦꯅ ꯉꯥꯡꯕꯅ ꯈꯣꯟꯊꯤ ꯆꯥꯕꯅ ꯂꯣꯏꯔꯕꯅꯤ ꯑꯁ ꯏꯃꯥꯁꯤꯗꯤꯕ ꯏꯃꯥꯁꯤꯗꯤ ꯅꯠꯇꯦꯅꯦ ꯅꯪꯕꯣ ꯅꯪ ꯄꯥꯕꯨꯡꯅ ꯍꯥꯏꯁꯨ ꯍꯥꯏꯕꯅꯤ ꯅꯪꯒꯤ ꯃꯑꯣꯡꯁꯦ ꯏꯃꯥꯁꯨ ꯆꯤꯡꯅꯔꯤꯕꯅꯤ ꯌꯥꯔꯦꯕ ꯏꯃꯥ ꯑꯣ ꯏꯃꯥ ꯅꯨꯡꯁꯤꯕꯤ ꯄꯂꯦꯝ ꯁꯦ ꯅꯁꯥ ꯀꯩꯁꯨ ꯇꯧꯗꯦꯕ ꯄꯥꯕꯨꯡ ꯊꯕꯛ ꯍꯜꯂꯛꯇ꯭ꯔꯤꯕꯣ ꯍꯜꯂꯛꯍꯧꯔꯦ ꯋꯥꯁꯔꯨꯝꯗ ꯆꯪꯈꯤꯕꯅꯤ ꯐꯔꯦ ꯏꯃꯥꯅ ꯆꯥꯛꯁꯨ ꯂꯣꯏꯔꯦꯅ 이자 ꯀꯧꯕ ꯂꯥꯛꯏꯕꯅꯤ ꯑꯩ ꯂꯥꯛꯑꯒꯦ ꯏꯃꯥ ꯍꯥꯟꯅ ꯀꯨꯝꯊꯕꯤꯔꯝꯃꯣ ꯐꯔꯦ ꯐꯔꯦ ꯏꯃꯥ ꯀꯨꯝꯊꯔꯝꯃꯒꯦꯀꯣ ꯂꯣꯏꯗꯥꯡ ꯑꯁꯤ ꯍꯥꯏꯗꯨꯅ ꯐꯃꯨꯡꯗꯒꯤ ꯐꯠ ꯍꯧꯒꯠꯇꯨꯅ ꯀꯥꯗꯨꯗꯒꯤ ꯊꯣꯛꯈ꯭ꯔꯦ ꯃꯉꯥꯜꯁꯨ ꯁꯣꯔ ꯑꯁꯥꯡꯕ ꯑꯃ ꯍꯣꯟꯗꯣꯛꯂꯒ ꯅꯣꯛꯂꯝꯕ ꯃꯥꯏꯊꯣꯡꯗꯨ ꯃꯍꯧꯁꯥꯒꯤ ꯁꯛꯐꯝ ꯃꯥꯡꯈꯤꯗꯨꯅ ꯑꯁꯥ ꯂꯩꯇ꯭ꯔꯕ ꯑꯁꯥꯒꯤ ꯃꯌꯣꯜ ꯐꯪꯗ꯭ꯔꯕ ꯃꯤ ꯑꯃꯒꯤ ꯄꯥꯡꯀꯛꯀꯨꯝ ꯃꯥꯏꯊꯣꯡꯗꯨ ꯑꯣꯟꯈꯤ ꯑꯩꯈꯣꯏ ꯑꯅꯤꯁꯤ ꯁꯨꯃꯥꯏ ꯁꯨꯝ ꯂꯩꯔꯗ꯭ꯔꯣ ꯇꯧꯔꯤꯁꯤꯕꯣ ꯍꯣꯔꯆꯥꯅ ꯍꯥꯏꯔꯛꯄꯅꯤ ꯈꯪꯗꯦꯗ ꯁꯤꯅ ꯍꯦꯟꯅ ꯅꯨꯡꯉꯥꯏꯇ꯭ꯔꯣ ꯅꯨꯡꯉꯥꯏꯅꯤ ꯅꯪꯗꯤ ꯁꯤꯒꯨꯝꯕ ꯊꯤꯑꯣꯔꯤꯒꯤ ꯃꯇꯥꯡꯗ ꯍꯩꯔꯛꯄꯅꯤꯅ ꯅꯨꯄꯥ ꯑꯅꯤꯗꯨ ꯋꯥꯔꯤ ꯇꯧꯔꯤꯉꯩ ꯅꯥꯀꯟꯗꯒꯤ ꯀꯅꯥꯒꯨꯝꯕ ꯑꯃꯅ ꯈꯣꯟꯖꯦꯜ ꯈꯂꯛ ꯈꯂꯛ ꯇꯧꯔꯒ ꯍꯥꯏꯔꯛꯄꯅꯤ ꯅꯣꯏ ꯑꯅꯤꯗꯤ ꯌꯥꯝ ꯐꯖꯅꯕꯨ ꯁꯨꯔꯤꯅꯦ ꯍꯥ ꯅꯨꯄꯥ ꯑꯅꯤꯗꯨ ꯀꯧꯔꯛꯂꯤꯕ ꯈꯣꯟꯖꯦꯜꯗꯨꯗ ꯐꯠ ꯑꯣꯟꯊꯣꯔꯛꯏ ꯍꯣꯔꯆꯥꯟ ꯅꯣꯛꯂꯒ ꯍꯩꯃꯥ ꯀꯀꯥ ꯂꯥꯛꯏꯔꯣ ꯖꯤꯇꯦꯁ ꯅꯨꯄꯥ ꯑꯅꯤꯗꯨꯅ ꯁꯨꯔꯤꯕ ꯑꯗꯨꯒꯤ ꯃꯅꯥꯛꯇ ꯆꯪꯂꯛꯂꯒ ꯅꯣꯛꯂꯒ ꯂꯥꯛꯏꯅꯦ ꯑꯗꯨ ꯅꯣꯏ ꯀꯀꯥ ꯔꯥꯀꯦꯁ ꯂꯩꯈꯤꯕ ꯅꯠꯇ꯭ꯔꯣ ꯁꯥꯔ ꯂꯩꯈꯤꯕꯅꯦ ꯍꯦꯛꯇ ꯆꯪꯕꯤꯌꯨ ꯀꯀꯥ ꯐꯔꯦ ꯐꯔꯦ ꯅꯤꯡꯊꯤꯅ ꯁꯨꯀꯣ ꯑꯁꯤ ꯍꯥꯏꯔꯗꯨꯅ ꯖꯤꯇꯦꯁ ꯃꯥꯡꯒꯣꯜꯗ ꯀꯥꯈꯠꯇꯨꯅ ꯏꯃꯨꯡꯂꯣꯝꯗ ꯆꯪꯈꯤ ꯄꯣꯏꯔꯩꯅ ꯀꯩꯅꯣ ꯑꯁꯤ ꯃꯤꯁꯤꯕꯣ ꯅꯨꯡꯊꯤꯜꯗꯁꯨ ꯊꯕꯛ ꯂꯩꯇꯕ ꯃꯤꯗꯧꯅ ꯃꯇꯥꯡ ꯃꯇꯝ ꯆꯥꯗꯅ ꯃꯤꯒꯤ ꯃꯌꯨꯝꯗ ꯂꯥꯛꯏꯁꯤꯕꯣ ꯚꯥꯏ ꯃꯁꯤꯁꯦ ꯍꯥꯟꯅ ꯍꯦꯛꯇ ꯊꯣꯝꯃꯁꯤꯔꯥ ꯊꯣꯔꯛꯄꯗ ꯍꯔꯦ ꯅꯪꯒꯤ ꯑꯗꯨꯒꯨꯝꯕ ꯀꯣꯛ ꯃꯆꯥꯗꯣ ꯑꯝꯇ ꯇꯞꯊꯈꯣꯅꯦ ꯅꯠꯇꯦ ꯃꯥꯏ ꯍꯧꯖꯤꯛꯀꯤ ꯃꯑꯣꯡꯗꯣ ꯃꯤ ꯌꯥꯝ ꯎꯁꯤꯠꯇꯕ ꯃꯥꯜꯂꯤ
ꯑꯩꯈꯣꯏꯕꯨ ꯃꯤꯅꯥꯏꯒꯤ ꯇꯥꯏꯞꯇ ꯅꯤꯡꯊꯤꯅꯁꯨꯀꯣ ꯀꯥꯏꯅꯒ ꯍꯨꯝꯖꯤꯜꯂꯗꯤ ꯌꯥꯔꯦ ꯁꯛ ꯃꯤꯅꯥꯏꯒꯤ ꯁꯤꯟꯐꯝ ꯅꯠꯇ꯭ꯔꯗꯤ ꯑꯩꯈꯣꯏꯅ ꯇꯧꯔꯤꯁꯤ ꯃꯄꯨꯒꯤ ꯁꯤꯟꯐꯝ ꯑꯣꯏꯒꯗ꯭ꯔꯣ ꯋꯥꯊꯤ ꯉꯥꯡꯗꯣꯏ ꯁꯔꯨꯛꯅꯦ ꯆꯠꯂꯣ ꯑꯥꯗ ꯆꯥꯗꯣ ꯍꯥꯟꯅ ꯑꯃꯨꯛꯇ ꯂꯣꯜꯂꯨꯆꯣ ꯃꯤ ꯂꯥꯛꯏꯁꯦ ꯅꯠꯇꯦꯅꯦ ꯑꯁꯤꯒꯤ ꯃꯤꯁꯤꯕꯨ ꯑꯗꯨꯝ ꯄꯔꯃꯅꯦꯟꯠꯂꯤ ꯂꯩꯗꯧꯔꯖꯥꯠꯂꯣ ꯕꯦꯜ ꯑꯥꯎꯠꯀ ꯇꯧꯔꯒ ꯂꯩꯒ ꯍꯥꯏꯗꯥꯏꯅꯦ ꯍꯣꯔꯆꯥꯟ ꯅꯣꯛꯂꯒ ꯏꯅꯥꯈꯨꯝꯕ ꯃꯈꯣꯏꯒꯤ ꯃꯈꯨꯠꯇꯕꯨ ꯄꯩꯁꯥꯅ ꯑꯗꯨꯝ ꯊꯣꯡꯈ꯭ꯔꯕꯅꯤ ꯑꯩ ꯕꯤꯠꯇꯤ ꯂꯩꯇꯦ ꯆꯥꯗ ꯍꯨꯔ ꯀꯩꯅꯣ ꯍꯥꯞꯆꯤꯟꯈ꯭ꯔꯁꯤꯔ ꯈꯪꯗꯦ ꯄꯣꯏꯔꯩ ꯑꯁꯤ ꯍꯥꯏꯗꯨꯅ ꯇꯟꯗꯦ ꯃꯥꯟꯗꯦ ꯇꯧꯗꯨꯅ ꯏꯃꯨꯡꯂꯣꯝꯗ ꯆꯪꯈ꯭ꯔꯦ ꯀꯥꯗꯅꯤ ꯖꯤꯇꯤꯁꯅ ꯔꯥꯀꯦꯁꯇ ꯑꯣꯟꯁꯤꯟꯗꯨꯅ ꯍꯣꯏꯅꯦ ꯑꯗꯨꯕꯨꯗꯤ ꯆꯨꯝꯃꯤꯅꯦ ꯑꯗꯨꯗ ꯂꯦꯝꯁꯅꯥꯅꯅꯦ ꯃꯅꯨꯡ ꯃꯇꯝ ꯆꯥꯗꯅ ꯂꯩꯈꯤꯗꯕꯁꯤꯅꯤ ꯑꯩꯅ ꯍꯦꯟꯅ ꯉꯛꯄ ꯍꯥꯏꯔꯒꯗꯤ ꯑꯗꯨꯒ ꯅꯥꯀꯟ ꯑꯃꯔꯣꯝꯗꯅ ꯖꯤꯠꯅ ꯁꯤꯔꯕ ꯃꯤꯁꯤꯗꯨ ꯃꯇꯥꯡꯗꯁꯨ ꯑꯩ ꯈꯔ ꯆꯤꯡꯅꯕ ꯄꯣꯛꯏ ꯔꯥꯀꯦꯁꯅ ꯌꯥꯔꯦꯁꯦ ꯀꯥ ꯍꯦꯟꯅ ꯈꯟꯖꯤꯜꯂꯨꯔꯅꯨ ꯆꯠꯈꯤꯕ ꯃꯣꯏꯗꯤ ꯆꯠꯈ꯭ꯔꯦ ꯂꯩꯍꯧꯔꯤꯕ ꯑꯩꯈꯣꯏ ꯀꯔꯤ ꯀꯃꯥꯏꯅ ꯇꯧꯕꯅꯣꯗꯣ ꯌꯦꯡ ꯇꯥꯕꯅꯤ ꯃꯁꯤ ꯅꯠꯇꯅ ꯑꯩꯈꯣꯏꯒꯤ ꯇꯧꯒꯗꯕ ꯍꯤꯔꯝ ꯑꯃꯠꯇ ꯂꯩꯇꯦ ꯖꯤꯇꯦꯁ ꯁꯣꯔ ꯑꯁꯥꯡꯕ ꯑꯃ ꯍꯣꯟꯗꯣꯔꯛꯂꯒ ꯑꯗꯣ ꯑꯩꯈꯣꯏꯅꯤꯕꯨ ꯑꯃꯥꯏꯕ ꯀꯅꯥꯒꯨꯝꯕ ꯑꯈꯪ ꯑꯍꯩ ꯑꯃ ꯇꯥꯟꯅꯕꯅ ꯐꯒꯗ꯭ꯔꯥ ꯈꯪꯗꯦꯅꯦ ꯏꯌꯥꯝꯕ ꯐꯅꯗꯤ ꯌꯥꯝꯃꯦ ꯑꯩꯈꯣꯏꯅ ꯇꯥꯟꯅꯔꯛꯂꯤꯕ ꯑꯈꯪ ꯑꯍꯩ ꯃꯥꯏꯕ ꯃꯥꯏꯕꯤꯁꯤꯡꯁꯤ ꯑꯗꯨꯕꯨ ꯀꯥꯟꯅꯕ ꯍꯥꯏꯕꯗꯨꯃꯗꯤ ꯁꯨꯡꯑꯣꯏ ꯑꯣꯏꯗꯦ ꯃꯈꯣꯏꯅ ꯇꯧ ꯍꯥꯏꯕ ꯈꯨꯗꯤꯡꯃꯛ ꯑꯩꯈꯣꯏꯁꯨ ꯇꯧꯗꯨꯅ ꯂꯥꯛꯂꯤ ꯑꯗꯨꯕꯨ ꯑꯀꯤ ꯑꯈꯪ ꯀꯌꯥ ꯑꯃꯗꯤ ꯑꯗꯨꯝ ꯊꯣꯛꯍꯜꯂꯤ ꯑꯗꯨꯅ ꯅꯍꯥꯟꯋꯥꯏ ꯃꯥꯏꯕ ꯑꯕꯣꯇꯦꯅ ꯍꯥꯏꯔꯝꯕ ꯋꯥ ꯑꯃꯁꯨ ꯂꯩꯕꯅꯤ ꯑꯩꯈꯣꯏꯅ ꯀꯔꯤꯒꯨꯝꯕ ꯑꯩꯈꯣꯏꯗ ꯁꯤꯔꯤꯕ ꯄꯣꯠ ꯑꯁꯤꯅ ꯍꯦꯛ ꯁꯥꯒꯣꯟꯅꯔꯤꯉꯩ ꯃꯇꯝꯗꯗꯤ ꯀꯅꯥꯒꯨꯝꯕ ꯑꯃꯠꯇꯅ ꯐꯠꯇꯕ ꯊꯋꯥꯏ ꯑꯃꯠꯇꯅ ꯈꯨꯗꯨꯝ ꯆꯟꯕ ꯉꯝꯂꯣꯏꯅ ꯍꯥꯏꯔꯝꯃꯤꯗꯨꯅꯤ ꯑꯗꯨꯕꯨꯗꯤ ꯆꯨꯝꯕ ꯑꯗꯨꯗ ꯍꯟꯗꯛꯇꯤ ꯐꯖꯅ ꯇꯣꯏꯅ ꯒ꯭ꯌꯥꯟ ꯃꯦꯟ ꯇꯥꯗꯕ ꯊꯧꯗꯣꯛ ꯉꯥꯛꯇ ꯏꯃꯤꯠꯁꯤꯗ ꯎꯍꯟꯗꯨꯅ ꯁꯨꯝ ꯊꯣꯛ ꯂꯩꯔꯦ ꯏꯌꯥꯝꯕ ꯀꯩꯁꯨ ꯈꯜꯂꯨꯅꯨꯁꯦ ꯌꯥꯗ꯭ꯔꯒꯅ ꯑꯩꯈꯣꯏꯁꯨ ꯀꯔꯤꯅꯣꯗꯣ ꯇꯥꯟꯅꯔꯒ ꯑꯃꯨꯛ ꯑꯈꯪ ꯑꯍꯩ ꯀꯅꯥ ꯂꯩꯒꯦꯗꯨ ꯊꯤꯕ ꯇꯥꯔꯦꯗꯅ ꯁꯣꯔꯣꯛꯀꯤ ꯅꯥꯀꯟ ꯑꯣꯏꯔꯞꯅ ꯂꯩꯔꯤꯕ ꯀꯦꯐꯦ ꯑꯃꯒꯤ ꯃꯐꯝ ꯖꯒꯥꯅꯤ ꯁꯤꯕꯥꯅꯟꯗ ꯑꯃꯗꯤ ꯃꯉꯥꯜ ꯃꯥꯏ ꯑꯣꯟꯁꯤꯟꯅꯗꯨꯅ ꯀꯔꯤꯒꯨꯝꯕ ꯈꯔ ꯋꯥꯔꯤ ꯇꯧꯔꯤ ꯀꯦꯐꯦꯗꯨꯒꯤ ꯑꯀꯣꯏꯕꯗꯁꯨ ꯇ꯭ꯔꯥꯟꯁꯄꯔꯦꯟꯠꯒꯤ ꯃꯑꯣꯡ ꯑꯣꯏꯅ ꯇꯧꯕ ꯒ꯭ꯂꯥꯁꯅ ꯀꯣꯏꯁꯤꯟꯗꯨꯅ ꯁꯦꯝꯕ ꯃꯐꯝꯅꯤ ꯃꯇꯝ ꯈꯔ ꯌꯦꯡꯈꯤꯁꯦ ꯑꯗꯨꯒ ꯊꯕꯛ ꯄꯥꯏꯈꯠꯁꯦ ꯅꯤꯡꯉꯛꯄꯒ ꯈꯨꯠ ꯄꯥꯏꯈꯠꯄꯗꯨꯁꯨ ꯀꯥꯟꯅꯗꯕꯅ ꯃꯁꯤꯡ ꯌꯥꯝꯕꯅꯤ ꯑꯗꯨꯅ ꯀꯔꯤ ꯀꯃꯥꯏꯅ ꯇꯧꯕꯅꯣꯗꯣ ꯃꯔꯤꯛ ꯆꯨꯝꯅ ꯌꯦꯡꯈꯤꯁꯦ ꯁꯤꯕꯥꯅꯟꯗꯅ ꯑꯗꯨꯕꯨꯗꯤ ꯑꯩꯁꯨ ꯈꯪꯉꯤꯅꯤ ꯚꯥꯏ ꯑꯗꯨ ꯑꯩꯗꯤ ꯈꯨꯠꯁꯦ ꯊꯥꯅꯤꯡꯕꯅ ꯌꯥꯗ꯭ꯔꯕꯅꯤ ꯑꯁꯨꯝꯅ ꯋꯥꯔꯤ ꯇꯧꯔꯤꯉꯩ ꯂꯝꯕꯤꯒꯤ ꯅꯥꯀꯟꯗꯒꯤ ꯒꯥꯔꯤ ꯑꯃ ꯆꯞ ꯈꯥꯝꯗꯨꯅ ꯖꯤꯇꯤꯁ ꯀꯦꯐꯦ ꯍꯣꯜꯗꯨꯗ ꯂꯩꯔꯤꯕ ꯁꯤꯕꯥꯅꯟꯗ ꯑꯃꯗꯤ ꯃꯉꯥꯜꯗ ꯉꯛꯅ ꯌꯦꯡꯂꯛꯏ ꯖꯤꯇꯤꯁ ꯒꯥꯔꯤꯒꯤ ꯃꯤꯡꯁꯦꯜꯗꯨ ꯆꯤꯡꯊꯔꯒ ꯃꯥꯒꯤ ꯐꯣꯟꯗꯨ ꯐꯠ ꯂꯧꯊꯣꯛꯂꯒ ꯁꯤꯕꯥꯅꯟꯗ ꯑꯃꯗꯤ ꯃꯉꯥꯜ ꯃꯈꯣꯏ ꯑꯅꯤꯅ ꯇꯧꯔꯤꯕꯗꯨ ꯚꯤꯗꯤꯑꯣ ꯅꯝꯂꯤ ꯐꯣꯟꯗꯨ ꯐꯠ ꯑꯃꯨꯛ ꯊꯥꯡꯊꯔꯒ ꯐꯤꯈꯥꯎꯗ ꯍꯥꯞꯆꯤꯜꯂꯤ ꯑꯗꯨꯒ ꯋꯥꯈꯜꯗ ꯀꯔꯤꯅꯣ ꯈꯪꯗꯕ ꯋꯥꯍꯪ ꯑꯃꯅ ꯇꯠꯇꯅ ꯍꯪꯂꯤ ꯖꯤꯇꯤꯁ ꯃꯉꯥꯜꯒꯤ ꯁꯛꯇꯝꯗꯨ ꯎꯔꯨꯕꯗ ꯃꯁꯥꯗꯨ ꯄꯥꯈꯠꯄ ꯊꯨꯀꯠꯄ ꯑꯀꯤꯕꯅ ꯄꯨꯂꯞ ꯌꯥꯟꯁꯤꯟꯈ꯭ꯔꯦ ꯃꯁꯥꯗꯨ ꯇꯤꯟ ꯑꯃ ꯀꯨꯠ ꯌꯣꯠꯊꯔꯒ ꯃꯃꯥꯏꯗ ꯀꯥꯔꯛꯂꯤꯕ ꯍꯨꯃꯥꯡꯗꯨ ꯃꯈꯨꯠ ꯅꯥꯝꯃꯅ ꯐꯠ ꯇꯩꯊꯣꯛꯇꯨꯅ ꯃꯉꯥꯜꯗ ꯌꯦꯡꯂꯛꯏ ꯃꯁꯤꯕꯨ ꯑꯣꯏꯊꯣꯛꯄ ꯌꯥꯕ꯭ꯔꯅꯦ ꯁꯤꯈ꯭ꯔꯕ ꯃꯤ ꯑꯃꯕꯨ ꯃꯇꯧ ꯀꯔꯝꯅ ꯑꯗꯨꯒ ꯁꯤꯕꯥꯅꯟꯗꯅ ꯃꯇꯧ ꯀꯔꯝꯅ ꯃꯥꯒ ꯑꯁꯨꯝꯅ ꯈꯟꯖꯥꯟꯅꯗꯨꯅ ꯉꯥꯏꯍꯥꯛ ꯁꯦꯀꯦꯟ ꯈꯔ ꯂꯩꯔꯕ ꯃꯇꯨꯡ ꯒꯥꯔꯤꯒꯤ ꯃꯤꯡꯁꯦꯜꯗꯨ ꯆꯤꯡꯈꯠꯇꯨꯅ ꯊꯧꯗꯨꯅ ꯐꯠ ꯆꯠꯈꯤ ꯁꯣꯝꯗ ꯁꯤꯕꯥꯅꯟꯗꯅ ꯐꯔꯦ ꯑꯗꯨꯗꯤ ꯑꯩꯁꯨ ꯆꯠꯅꯕ ꯇꯧꯔꯒꯦ ꯋꯥꯔꯤ ꯁꯥꯟꯅꯅꯤꯡꯉꯁꯨ ꯑꯗꯨꯝ ꯍꯥꯏꯔꯛꯑꯣ ꯑꯗꯣ ꯇꯥꯏꯃꯤꯡ ꯈꯪꯅꯗꯤ ꯋꯥꯔꯤ ꯁꯥꯁꯤꯀꯣ ꯃꯉꯥꯜꯅ ꯍꯣꯏ ꯐꯔꯦ ꯅꯪꯁꯨ ꯐꯖꯅ ꯂꯩꯌꯨ ꯊꯣꯛꯅꯕ ꯇꯧꯔꯁꯤ ꯀꯩꯅꯣ ꯍꯥꯏꯁꯤꯕꯣ ꯑꯁꯦꯡꯕ꯭ꯔꯣ ꯖꯤꯇꯤꯁꯅ ꯑꯁꯦꯡꯕꯅꯤ ꯃꯤ ꯔꯥꯀꯦꯁꯅ ꯏꯌꯥꯝꯕꯒꯤ ꯋꯥꯁꯤ ꯀꯩꯅꯣꯝꯅꯤ ꯐꯖꯅ ꯆꯦꯛꯁꯤꯟꯅ ꯂꯩꯌꯨ ꯋꯥꯁꯦ ꯇꯔꯥꯏꯕ ꯋꯥꯗꯤ ꯑꯣꯏꯔꯣꯏꯁꯦ ꯑꯩꯈꯣꯏꯒꯤ ꯑꯀꯣꯏꯕꯗ ꯃꯣꯏꯗ ꯅꯠꯇꯅ ꯀꯔꯤꯒꯨꯝꯕ ꯈꯔꯗꯤ ꯁꯦꯟꯅꯔꯒ ꯂꯩꯔꯦ ꯅꯪꯗꯤ ꯀꯃꯥꯏꯅ ꯏꯌꯥꯝꯕ ꯅꯅꯥꯎ ꯑꯩꯅ ꯍꯥꯏꯖꯔꯤꯁꯤ ꯑꯁꯦꯡꯕꯅꯤ ꯊꯥꯖꯕꯤꯌꯨ ꯏꯌꯥꯝꯕ ꯑꯩꯈꯣꯏ ꯇꯔꯥꯏꯅ ꯂꯩꯊꯣꯛꯄ ꯆꯨꯝꯗꯦ ꯏꯌꯥꯝꯕ ꯑꯩꯈꯣꯏꯒꯤ ꯑꯀꯣꯏꯕꯗ ꯀꯅꯥꯒꯨꯝꯕ ꯈꯔ ꯁꯦꯟꯅꯔꯒ ꯂꯩ ꯍꯥꯏꯕꯁꯤ ꯅꯅꯥꯎ ꯆꯞ ꯆꯥꯅ ꯈꯪꯏ ꯎꯔꯨꯕ ꯇꯥꯔꯨꯕ ꯅꯠꯇ꯭ꯔꯕꯁꯨ ꯂꯩꯗꯤ ꯂꯩꯔꯦ ꯑꯁꯨꯝꯅ ꯅꯨꯄꯥ ꯑꯅꯤꯗꯨ ꯋꯥꯔꯤ ꯉꯥꯏꯍꯥꯛ ꯇꯧꯔꯕ ꯃꯇꯨꯡꯗ ꯐꯣꯟꯗꯨ ꯊꯝꯅꯈ꯭ꯔꯦ ꯐꯣꯟꯗꯨ ꯍꯦꯛ ꯊꯝꯈꯤꯕꯒ
राकेश मागी कादगी थोरक्तुना मखादा कुमथरई सेकेंड फ्लोर दा हेक यौबगा मखादा हेक कुमथरगे तौबगा कादुगी मनुंगदगी फोन दा वरी सानाबदु राकेश मनादु थांगतुना हाइफेट ताई बाय थबक पुंबदी अइना लोइ सेनारी अदुदा लुरिबदी मखोइदा सिरिबा पोचनी मतौ करमना लौथोकनी सिनी शिवानंदना बाय तंजा चाबा अमदा तौगदबनी अदुदी अइगा मंगालगसु ngasai wari sane magasu fajana wari pumba sanare ado fare nakoi ni su cheksina leyo mikumna hum chobe yade hek chingna khibda ekoina khaliwa ekoina tawriba pumba aremba ta doini hor chana fare phone su loudspeaker thabani khutchu sangdrabo hai kaino nang tawridubo mi taramdana amtum thalune yare ibo kaisu kide mawa laude sigi yum sidine aigi makhada leirabo gumbani aina haigradi loi yavani thabak halakti sakto yare phone dum thamo thabak to hanam to tawko fare thameko phone du hek thambaka hor chan mamai du fat lei thorakpada rakesh matung da leptun leirami kaka rakesh noklaga makhut namana phone du pairaga hor chan na famliwa phamung du gina kanda famtharaka kaidawramino nangbu hor chan latli iyamba nate kaka sum imanabuga wari sarambane rakesh noklaga famlambadagi phuk hogalaga masadu khara chathoklaga fazana lila se haireba angang singse aise adu hangna pangba midi oidabanida aiwa se koithoklaga saba haite aduna sengna adum hayune noibo hor chansu famlambadagi tapna hogalaklaga राकेश के नाक लेपलगा कका नना ओइना हाइजरिसे असेंगबनी राकेश नोकलगा फरेने अदो मंगाल हाइसे कनानो राकेश असि हाइदुना मखुन नाकन अमना पाइरिफा फोन दु फट थांखलगलगा फोन दु मेतुना फोटो अमा जूम तौरगा होर चांदेंग हली मसी कनानो अइना वीडियो दगी स्क्रीनशॉट लौबनी हायुने इगनुने फोटो से यावरिबु नुपानी से कनाकनानो होर चान वही मचेत अमता कांथोकपु ngamda खंजानदुना लल्ला तौदुना लेरिंगै होर चान की फोन दा रिंग अमा लाक्लमी होर चान फमुंगी नाकंद लेरिफा फोन दु यंगई राकेश सु अदुमंगाई लाक्लिबु कॉल दुदा येंगी नोंदोल थकता थोकलिवा थावलगी मसेक मंगालना माइकई मरी सिनवा थुंगना मागी तैंग लवा मंगालबु येरमगद्रा सैसक्पा खोइथुम लवा कनागुंबा खोंजेल अमगी सुर अमना मियोइबगी पुकनिंग वाखलबु खुदुम चनबा ngamgadra याक्लवा नुंसागी मैसाना नोंदोल अतियादा पाकना संदोक्तुना लेरिवा लेचिन नोंफाइसिंगबु मंगहनबु ngamgadra नाकेन था मागी मसकपु येनिंग था माना लौबु ngamgadra सागलिबा वाखलगी पुरोल कया लोंदुना थमलिबा वाखल आशा सिंग असिबु महाक अमना मंगफाउनवा ngamgadra महाक तुगी वाखलदा माखक तुगी आशादा महाक तुगी सक्तमदा सकुदवा मतम माना मतमगी अवनबा कया पुरकलबसु महाक तुगी मरमदा ngasisu आशा साउना ओइथोकनी हाइबगी आशा अमदा निंगहनवा मचेत अमता लेता लेबली महाक तुगी दमक मंगा मसादु तनान मफी सेतुना मागी कादगी थोरक्तुना मखादा कुमथरक्तुना मयाई कादा फमदुना लेरिबा लोइदांग अमदी लोकेनगी मनाक्ता तबना चंगलक्तुना सोफादुगी नाकंदा फमथरगा हाइरकपनी पाबुंग नचाना पाबुंग अमदी इमागी मफमदगी मंगोल नीवा लाक्ली लोइदांग ngakna कैथोरगी इचाबो नते नंगबो नफिनरोलगा नालिदुना कराइदे सेटके हाइबनो असुगना लोकेना हायुने इचाना निंगलिबो वखलदु करिनो इपादा खंगलो मंगाल वरी पुंबा मामा मपा अनि दलीदुना खंगहली लोइदांग मंगालगी वहिदुदा मपी इरा सिंथरकलगा फै इचाना खलिबा इचाना तोबु नमक मंगोलोयु इमाना इसोगी मफमदा पुकनिंग चेतना निचरी लोकेनसु तौरिबा मतौदु येंबा ngamdraba male masu mapi ira chelaktuna ibungo ipana khangdabana
इचाबु कया लाना उरुबनो से मंगोलोयो इचा मंगोलोयो मंगालसु कपलगा खुरु खुद कुलिवा अदुदगी मसादु हौगलकलगा लेप्तुना लोइदांग अमदी लोकेंदा वै खरसी हाइरमदुना मंगाल कादुदगी थोखरे सोमदना होरचाना कका इखुनि चलिसिबु राकेश वादिंगांदा गाड़ीदु अदुमक थौदुना पौखुम मचेत अमता कांथोरक्ता गाड़ी थौरी मी का हेना तादवा मफम जगा लंबी अमनी मखोइना लाक्लिबदु सोरोकी मताई अमदा गाड़ी अचौबा अदु खंखाम खामदुना राकेश गाड़ी की थोंदु हांदोक्तुना मखादा कुमथकी होरचानजु राकेशसु माना तौरिबा अदु मसादा हाइफेति चिंगनबा पोई अदुबु करिसु वखन खंजिलुबा तौदना अदुमक लei तसेंगना हौजिक माना लाक्लिबसिसु राकेश थबक अमा चलुसि हाइना हाइबुदुदा लाखिबनी होरचानसु युम्बुना हाइरबनिना थैदोकपा यादना उपाय लेते मसादु चिंगनना लाखि राकेश गाड़ीदुगी ममांगदा मसादु तुंग अंथोक्तुना गाड़ीदुदा हाइफेट ngaबोय तौदुना लेपलग लei मागी मओंगदु गाड़ी मनुंगदा लेरिबा होरचान थोलो हाइबगी मओंगनी होरचानसु फट गाड़ी की थोंदु हांगदोक्तुना कुमथरई कका कैदौरगे कयम वालीगे कोइना चतोइसे राकेश हाइफेट नोकलगा मखुद अनिना फ्रिट खाउदो हुमलगा अहिंग सिदा पुरैसि नंग सिगी मरम तसेंगना खंगदब्रा होरचानसु अदुमक चमना हाइरई खंगदे मीसे तसेंगना सिरदि अमंबगी संसारदा तिल्लेगा सुहाइने अई ककाना हाइसि ग्यान ताबा ngमद्रे राकेश होरचानगी लिंगजुमदा मखुद नामना पाइरगा नोफेट तौना हाइरई अइना हाइरि सिनिदा अखोइसि सिवनाय अदुना सिरदि मागी लेफम जगा हाइबसु अमा लei सिगी वानिदा अदुगा अइना नंगोंदसु थबक अमखक सिननिंगबा अदुगी पुरकपनी मफमसिदा याई कका असुमना वारिदु साना सानादुना वारि तौरिङै खंगहौदे राकेश तुंगलोमदगी नोंमै अमा सातोरक्तुना होरचानगी मकोक अद्वाइदा नोंमैदु थमदुना नोकलगा हाइरई अइंगोंदा सिंगनरक्पा मी अमता राकेशना हिंगना थमदे नंगना तौरिबा थबक खुदिमक अइना खंगलम लोइना खंगब्रा ममांगदसु अइना हाइखिबा नत्रा अइसे अदु खाकना पंगबु मी नत्तेदना नंग मदुगी वहनथोक खंगदे हा नंगना अइगी युमदा लाक्लगा नखोइगी पांदमदो फंगनब होनरिबदु फंगनी हाइनदी आशा थमब्रा मदु अपंगी वखलनी नंग असिदि अइना लानबिबा तारे नंगना निनिंगबा बोर अमा निहोरो कनाना कनबा ngamba हाइबदो खनौरो थवाई मचा पेट लाउबदु लैसनागी लिखुन लिरिबगा दुनिने हा कौथोरो माना इंगोंदा कैदौ ngमदौरिगे असुमना राकेश नोंमैदु होरचानदा नमदुना लैरिङै नोंमै कापलगे हाइना लोकतु चिंगे हाइना हेक तौबगा राकेश के फोनदा कॉल लाक्पदुदा फोनदु खंगे खिंगलमी राकेश कॉल फाइखलगा मसादु सुक्लगा कैदौरे हा कैनो हाइसे फरे ए लागे होरचानगी मकोक मयादा थंगलंबा नोंमैदु फत थांगतरदुना मसादु गाड़ी की थोंग लेरिबा अतोमदा प्रप्रप लाई मखोंदु अमुक चपलेप्तुना तिंगक येंगलगा लेरिबा होरचानगी नाकता अमुक लाक्तुना नोकलगा हाइरई नंग ककाना सुम फागी तौबने लाओ चलसे नोय मेदामदु एक्सीडेंट थोएना हाइरे चनब तौसि लाओ रियादु बेट मथक्ता निंगाइदना पोथादुना लेरी पोइरै नाकंदा थारिबा चौकरी अदुदगी फंगलंबदगी हौगलक्तुना रियाना हिपलिबा अदुगी मनाक्ता चंगलक्तुना रियागी ममाइदा कारकलिबा हुमांगदु हाइफेट फी अमना नपथोकपिरी उपाय लेते पोइरै मसागी सिनफमदु यादवनिना थबक असि तौब नतना मागी उपाय करिसु लेरमदे ngaiha mikuk khara leyaba matungda राकेश अमदी होरचानसु थुंगलदुना कादुदा चंगलई रिया कुछ तौद्रबो पोइरे डॉक्टर नदी करी हाइरे पोइरे तपना कका डॉक्टर नदी कैसु थोदोकपदी नत्ते नदी हाय मैडम की मसासे नेहा ज्ञान मांगखिबगी ओइरमनी हाय अदुगी वारोमदु ओइना पुरा इसिनी
राकेशसु बेतुदा फमथरकलगा रियागी मखुतु मखुत अनीना चेना पाइसिंदुना लई खंगहौदु रिया उसिलंबा ममितु फट पांगथोरकलगा ngorunaba mamit machuda masadu phuk hogalaklaga makhut aniduna Rakesh ki makhaudidu medli Riya gi makhutta thado haibagi maongda Rakesh na makhutu thadoknava laknari nupa anidusu tingak yengduna masadu haifet khara chathoklaga yenglakale Riya gi khutsa anigi khujin singdu sangpuraktuna safukanna krak laksinduna Rakesh ki makhaudidu khujin asangbu singduna thinjilli Rakesh khangwa ngamdraduna masadu phidring chongba horai khanghaudi amu Rakesh magi makhutu masa matomta leithorai Riya akiba amagi saktamda mapuroibagi tawri maongduda khana noglai Rakesh masa matomda mangaktu leithek saraktuna khutaktuda magi aroiba sor honki Riya akiba saktam onlamwa adu fat mangkhiduna masadu amu betuda lektharai Gyan tade magi mataudu Dr. Mayamsu mari chensilai tawriwa aduda karino khanna Rakesh ki oiramliwa mataududa Dr. Nurse pumnamak akiwa haibadu poknakhiduna mipum khudima wakhalda angakpa haibadu thoklare